ꯑꯍꯥꯟꯕꯃꯛꯇꯗ ꯇꯥꯕꯤꯔꯤꯕ ꯃꯌꯥꯝꯕꯨ ꯃꯅꯤꯄꯨꯔꯤ ꯋꯥꯔꯤ ꯇꯥꯃꯤꯟꯅꯁꯤ ꯌꯨꯇꯨꯕ ꯆꯦꯅꯦꯜꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯅꯣꯜꯂꯨꯛꯅ ꯈꯨꯔꯨꯝꯖꯔꯤ꯫ ꯃꯊꯪ ꯃꯅꯥꯎ ꯀꯥꯏꯗꯅ ꯍꯥꯞꯆꯔꯤꯕ ꯂꯣꯏꯁꯤꯟꯈꯤꯗꯕ ꯗꯥꯏꯔꯤꯒꯤ 29ꯁꯨꯕ ꯁꯔꯨꯛ ꯃꯌꯥꯝꯗ ꯈꯨꯗꯣꯜ ꯇꯝꯖꯔꯤ꯫ ꯋꯥꯔꯤ ꯑꯁꯤꯕꯨ ꯏꯕꯤꯔꯛꯄ ꯔꯁꯇꯝ ꯅꯥꯎꯔꯦꯝ꯫ ꯋꯥꯔꯤ ꯑꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯕꯤꯀꯤꯁꯨ ꯃꯍꯦꯁꯀ ꯑꯍꯤꯡꯗꯨꯗ ꯂꯝꯕꯤ ꯃꯌꯥꯏꯗꯨꯗ ꯋꯥꯔꯤ ꯁꯥ ꯁꯥꯗꯨꯅ ꯆꯠꯂꯤ꯫ ꯃꯃꯥ ꯃꯄꯥ ꯑꯅꯤꯗꯨꯁꯨ ꯈꯣꯡꯂꯩ ꯊꯨꯅ ꯀꯣꯡꯊꯣꯡꯂꯣꯝꯗ ꯆꯦꯟꯊꯣꯛꯂꯛꯂꯦ꯫ ꯃꯇꯝꯗꯨꯗ ꯂꯥꯞꯅ ꯕꯤꯀꯤ ꯃꯈꯨꯠ ꯃꯁꯥꯗꯨ ꯍꯥꯏ ꯍꯥꯏꯗꯨꯅ ꯃꯉꯛꯇꯨ ꯑꯃꯨꯛꯁꯨ ꯌꯦꯠꯂꯣꯝꯗ ꯑꯣꯟꯁꯤꯟꯗꯨꯅ ꯃꯤ ꯑꯃꯒ ꯋꯥꯔꯤ ꯁꯥꯟꯅꯕꯒꯨꯝ ꯍꯨꯠ ꯍꯨꯠ ꯂꯩꯗꯨꯅ ꯆꯠꯂꯤꯕꯗꯨ ꯎꯔꯦ꯫ ꯊꯕꯥꯅ, "ꯏꯕꯨꯡꯉꯣ, ꯏꯕꯨꯡꯉꯣ, ꯅꯪꯕꯨ ꯑꯩꯅ ꯀꯧꯔꯤꯕꯁꯤ ꯇꯥꯗꯕ꯭ꯔꯣ?" ꯕꯤꯀꯤ ꯍꯟꯅ ꯐꯥꯎꯕ ꯌꯦꯡꯂꯛꯇꯦ꯫ ꯃꯥꯒꯤ ꯆꯠꯐꯝ ꯊꯣꯛꯄ ꯑꯗꯨꯝ ꯀꯥꯏꯗꯅ ꯆꯠꯂꯤ꯫ ꯊꯕꯥꯅ, "ꯃꯣꯏ ꯕꯕꯥ, ꯑꯉꯥꯡꯁꯦ ꯑꯃꯨꯛꯇ ꯇꯥꯟꯅꯕꯤꯌꯨ, ꯀꯩꯗꯧꯕꯒꯦ?" ꯀꯨꯟꯖꯣꯅ, "ꯀꯩꯅꯣꯅꯦ ꯃꯥꯒꯤ ꯃꯑꯣꯡꯁꯤꯕꯣ? ꯀꯅꯥꯒꯅꯣ ꯃꯥꯅ ꯋꯥꯔꯤ ꯁꯥꯗꯨꯅ ꯆꯠꯂꯤꯕꯁꯤꯅ?" ꯀꯨꯟꯖꯣꯁꯨ ꯄ꯭ꯔꯞ ꯄ꯭ꯔꯞ ꯆꯠꯂꯤꯕꯗꯨ ꯍꯦꯟꯅ ꯌꯥꯡꯁꯤꯜꯂꯤ꯫ ꯕꯤꯀꯤ ꯃꯁꯥꯗꯨ ꯇꯔꯪ ꯑꯃꯗꯅꯤ ꯃꯥꯅ ꯂꯩꯔꯤꯕ ꯃꯑꯣꯡꯁꯤ꯫ ꯕꯤꯀꯤ ꯃꯍꯦꯁꯇ ꯑꯣꯟꯁꯤꯟꯗꯨꯅ ꯕꯤꯀꯤꯅ, "ꯍꯥ ꯍꯥ ꯚꯥꯏ ꯃꯍꯦꯁ, ꯍꯟꯗꯛꯀꯤ ꯃꯇꯥꯡꯁꯤ ꯑꯩꯈꯣꯏꯗ ꯁꯣꯛꯇ꯭ꯔꯒ ꯂꯣꯏꯔꯦ꯫ ꯂꯤꯂꯤꯁꯨ ꯇꯠꯈ꯭ꯔꯦꯗꯅ꯫ ꯁꯟꯖꯦꯁꯨ ꯃꯤꯅ ꯍꯥꯏꯕ ꯌꯥꯗꯕꯅꯤꯅ ꯃꯊꯪ ꯃꯥ ꯇꯥꯖꯔꯅꯤ꯫ ꯑꯩꯈꯣꯏꯗ ꯁꯤꯗ꯭ꯔꯒ ꯂꯣꯏꯔꯦ꯫" ꯀꯨꯟꯖꯣꯅ, "ꯀꯔꯤꯅꯣꯅꯦ ꯃꯥꯅ ꯃꯨꯔꯨꯝ ꯃꯨꯔꯨꯝ ꯁꯣꯜꯂꯤꯕ ꯃꯌꯥꯝꯁꯤꯕꯣ?" ꯕꯤꯀꯤ ꯆꯠꯂꯤꯕꯗꯨ ꯍꯦꯟꯅ ꯊꯨꯅ ꯆꯠꯄ ꯍꯧꯔꯛꯏ꯫ ꯃꯄꯥꯗꯨꯁꯨ ꯇꯥꯟꯅꯔꯤꯕꯗꯨ ꯌꯥꯡꯁꯤꯜꯂꯤ꯫ ꯈꯨꯗꯛꯁꯤꯗ ꯕꯤꯀꯤꯗꯨ ꯃꯍꯦꯁꯇ ꯍꯥꯏꯕ ꯑꯣꯏꯅꯤ꯫ ꯕꯤꯀꯤꯅ, "ꯍꯥ, ꯑꯗꯣꯝꯗ ꯄ꯭ꯔꯞ ꯄ꯭ꯔꯞ ꯆꯠꯁꯤꯕ?" ꯈꯨꯗꯛꯁꯤꯗ ꯕꯤꯀꯤ ꯇꯨꯔꯦꯜ ꯂꯩꯔꯥꯏ ꯋꯥꯡꯃ ꯃꯄꯥꯗꯨꯗ ꯐꯠ ꯆꯪꯁꯤꯟꯈꯤ꯫ ꯕꯤꯀꯤ, "ꯍꯣꯏꯅꯦ ꯃꯍꯦꯁ, ꯅꯪꯅ ꯍꯥꯏꯔꯤꯕ ꯃꯐꯝꯁꯤꯗ ꯂꯣꯠꯂꯕꯗꯤ ꯑꯩꯈꯣꯏ ꯀꯅꯥꯅꯁꯨ ꯎꯕ ꯐꯪꯂꯔꯣꯏꯅꯦ꯫" ꯑꯁꯨꯝ ꯇꯧꯗꯨꯅ ꯕꯤꯀꯤ ꯇꯨꯔꯦꯜ ꯐꯤꯕꯥꯟꯗꯨ ꯇꯞ ꯅꯞꯁꯤꯟꯗꯨꯅ ꯃꯤꯀꯨꯞ ꯑꯃ ꯂꯦꯞꯇꯨꯅ ꯂꯩ꯫ ꯃꯃꯥꯡꯃꯛꯇꯗ ꯃꯍꯦꯁꯅ ꯐꯟ ꯂꯥꯎꯅ ꯆꯣꯡꯊꯈꯤꯕꯗꯨ ꯃꯨꯟꯅ ꯌꯦꯡꯉꯤ꯫ ꯕꯤꯀꯤꯅ, "ꯍꯥ, ꯑꯩꯁꯨ ꯆꯣꯡꯊꯔꯛꯂꯣꯕ? ꯍꯣꯏ, ꯍꯣꯏ, ꯑꯩꯁꯨ ꯆꯣꯡꯊꯔꯛꯂꯒꯦ ꯃꯍꯦꯁ꯫" ꯕꯤꯀꯤ ꯇꯨꯔꯦꯜꯗꯨꯗ ꯆꯣꯡꯊꯒꯦ ꯇꯧꯕꯒ ꯃꯄꯥꯅ ꯈꯣꯡꯂꯩ ꯊꯨꯅ ꯃꯈꯨꯠ ꯈꯨꯗꯥꯡꯗꯨꯗ ꯊꯥꯞ ꯐꯥꯗꯨꯅ ꯈꯪꯆꯤꯡ ꯆꯤꯡꯊꯣꯛꯄꯗ ꯃꯈꯣꯏ ꯑꯅꯤꯃꯛ ꯇꯨꯔꯦꯜ ꯐꯤꯕꯥꯟꯗꯨꯗꯒꯤ ꯈꯖꯤꯛ ꯂꯥꯞꯊꯣꯛꯅ ꯄꯨꯟꯅ ꯇꯨꯝꯃꯤꯟꯅꯩ꯫ ꯃꯇꯝꯁꯤꯗ ꯕꯤꯀꯤ ꯒ꯭ꯌꯥꯟ ꯂꯥꯛꯂꯦ꯫ ꯀꯨꯟꯖꯣꯅ, "ꯀꯩꯅꯣ ꯅꯪꯅ ꯉꯁꯤ ꯇꯧꯔꯤꯕꯁꯤ, ꯍꯥ? ꯀꯅꯥꯗꯅꯣ ꯅꯪꯅ ꯋꯥꯔꯤ ꯁꯥꯗꯨꯅ ꯆꯠꯂꯤꯕꯗꯨꯅ?" ꯆꯩꯔꯛꯁꯤꯗ ꯊꯕꯥꯁꯨ ꯃꯄꯥ ꯃꯆꯥ ꯑꯅꯤꯒꯤ ꯃꯅꯥꯛ ꯇꯨꯔꯦꯜ ꯃꯄꯥꯟꯗꯨꯗ ꯌꯧꯔꯛꯂꯦ꯫ ꯃꯈꯣꯏ ꯑꯅꯤ ꯄꯨꯟꯅ ꯇꯨꯝꯃꯤꯟꯅꯕꯗꯒꯤ ꯍꯧꯒꯠꯃꯤꯟꯅꯔꯛꯄꯗꯨ ꯂꯣꯏꯅ ꯎꯏ꯫ ꯊꯕꯥꯅ, "ꯀꯔꯤꯅꯣ ꯇꯧꯔꯤꯕ ꯃꯆꯧꯁꯤꯕꯣ?" ꯀꯨꯟꯖꯣꯅ, "ꯍꯦ, ꯅꯆꯥꯅꯤꯄꯥꯁꯦ ꯅꯤꯡꯊꯤꯖꯅ ꯊꯦꯝꯖꯤꯜꯂꯨ꯫ ꯇꯨ ꯌꯦꯡꯉꯨ, ꯋꯥꯡꯈ꯭ꯔꯕ ꯇꯨꯔꯦꯜ ꯐꯤꯕꯥꯟꯁꯤꯗꯒꯤ ꯑꯁꯨꯛ ꯀꯟꯅ ꯏꯔꯩ ꯅꯥꯏꯅ ꯆꯦꯜꯂꯤꯕ ꯏꯁꯤꯡ ꯏꯆꯦꯜꯁꯤꯗꯅꯤ ꯃꯥꯅ ꯆꯣꯡꯊꯒꯗꯕꯒꯤ ꯍꯣꯠꯅꯔꯝꯂꯤꯕ꯫" ꯊꯕꯥ ꯄꯦꯔꯤ ꯄꯦꯔꯤ, "ꯀꯔꯤꯅꯣ ꯅꯪꯅ ꯉꯁꯤ ꯇꯧꯔꯤꯕ ꯃꯇꯧꯁꯤꯕꯣ? ꯅꯪꯕꯨ ꯀꯩꯗꯧꯔꯕꯒꯦ?" ꯕꯤꯀꯤꯅ, "ꯏꯃꯥ, ꯑꯩ ꯃꯐꯝꯁꯤꯗ ꯀꯝꯗꯧꯅ?" ꯀꯨꯟꯖꯣꯅ ꯒ꯭ꯌꯥꯟ ꯇꯥꯔꯦ, ꯃꯆꯤꯟꯗ ꯇꯞꯅ ꯁꯣꯜꯂꯦ꯫ "ꯑꯣ, ꯑꯉꯥꯡꯁꯤ ꯃꯁꯥ ꯒ꯭ꯌꯥꯟ ꯇꯥꯖꯗ꯭ꯔꯦ꯫ ꯃꯥꯒꯤꯁꯤ ꯂꯥꯏꯇꯤꯟ ꯑꯣꯛꯅꯕ ꯁꯣꯏꯗꯅ ꯑꯣꯏꯒꯅꯤ꯫" ꯊꯕꯥꯅ, "ꯂꯥꯛꯎ, ꯌꯨꯝꯗ ꯆꯠꯂꯁꯤ꯫" ꯀꯨꯟꯖꯣꯅ, "ꯂꯥꯛꯑꯣ, ꯂꯥꯛꯑꯣ, ꯌꯨꯝꯗ ꯆꯪꯂꯁꯤ꯫" ꯑꯗꯨꯗꯒꯤ ꯃꯈꯣꯏ ꯑꯍꯨꯝ ꯃꯌꯨꯝ ꯇꯝꯅ ꯍꯜꯂꯛꯂꯦ꯫ ꯕꯤꯀꯤꯗꯤ ꯃꯁꯥꯗꯨ ꯃꯇꯧ ꯀꯔꯝꯅ ꯃꯐꯝꯗꯨ ꯌꯧꯔꯝꯂꯤꯕꯅꯣ ꯃꯁꯥꯗꯨ ꯄꯨꯡꯉꯥꯎ ꯉꯥꯎꯈ꯭ꯔꯦ꯫ ꯃꯃꯥ ꯃꯄꯥ ꯃꯈꯣꯏ ꯑꯅꯤꯁꯨ ꯋꯥ ꯃꯈꯥ ꯇꯥꯗ ꯇꯨꯃꯤꯟ ꯃꯆꯥꯗꯨꯕꯨ ꯃꯌꯨꯝꯗ ꯄꯨꯔꯛꯂꯦ꯫ ꯀꯨꯟꯖꯣꯗꯤ ꯉꯁꯥꯏ ꯃꯆꯥꯅ ꯃꯨꯔꯨꯝ ꯃꯨꯔꯨꯝ ꯆꯣꯏꯔꯣꯟ ꯄꯥꯔꯣꯟ ꯂꯣꯟꯈꯤꯕꯗꯨ ꯇꯥꯍꯧꯔꯕꯅꯤ꯫ ꯍꯌꯦꯡ ꯅꯣꯡ ꯉꯥꯜꯂꯒ ꯅꯤꯡꯊꯤꯖꯅ ꯊꯦꯝꯗꯨꯅ ꯃꯆꯥꯒꯤ ꯃꯆꯤꯟ ꯍꯪꯂꯒꯦ ꯂꯦꯞꯈ꯭ꯔꯦ꯫ ꯊꯕꯥꯁꯨ ꯃꯥꯒꯤ ꯐꯃꯨꯡꯗꯒ ꯆꯪꯗ꯭ꯔꯦ꯫ ꯃꯆꯥꯒꯤ ꯅꯥꯛꯇ ꯐꯃꯨꯡ ꯃꯆꯤꯟꯗ ꯇꯨꯃꯤꯟ ꯐꯝꯗꯨꯅ ꯂꯩꯔꯤ꯫ ꯃꯇꯝꯅ ꯑꯁꯨꯝ ꯑꯁꯨꯝ ꯍꯧꯖꯤꯟꯈꯤꯕꯅ ꯅꯣꯡꯁꯨ ꯇꯞꯂꯤ ꯇꯞꯂꯤ ꯉꯥꯟꯊꯣꯔꯛꯂꯦ꯫ ꯑꯁꯣꯝꯗꯁꯨ ꯍꯣꯁꯇꯦꯜꯗꯨꯒꯤ ꯁꯥꯇ꯭ꯔꯤꯁꯤꯡꯗꯨ ꯀꯣꯂꯦꯖꯀ ꯑꯃꯠꯇ ꯆꯠꯅꯗ꯭ꯔꯦ꯫ ꯆꯥꯛ ꯏꯁꯤꯡꯁꯨ ꯃꯊꯟ ꯃꯊꯟ ꯆꯥꯕ ꯈꯔ, ꯆꯥꯗꯕ ꯈꯔ, ꯑꯃꯒꯤ ꯆꯤꯟꯕꯥꯟꯗꯒꯤ ꯑꯃꯒꯤ ꯅꯥꯀꯣꯡꯗ, ꯑꯗꯨꯅ ꯑꯃꯗꯒꯤ ꯑꯃꯗ ꯑꯃꯨꯛ ꯐꯅꯗꯤ ꯅꯤꯟꯈ꯭ꯔꯦ꯫ ꯍꯟꯗꯛ ꯍꯣꯁꯇꯦꯜꯗꯨꯗ ꯊꯣꯛꯈ꯭ꯔꯤꯕ ꯊꯧꯗꯣꯛꯁꯤꯡꯗꯨ ꯑꯃꯗꯤ ꯂꯤꯂꯤꯅ ꯃꯇꯧ ꯀꯔꯝꯅ ꯂꯩꯈꯤꯗꯦ ꯍꯥꯏꯕꯁꯨ ꯀꯣꯂꯦꯖꯀꯤ ꯁꯥꯇ꯭ꯔꯤ, ꯑꯣꯖꯥ, ꯃꯤꯄꯨꯝ ꯑꯌꯥꯝꯕ ꯈꯪꯗꯕ ꯌꯥꯎꯅꯗ꯭ꯔꯦ꯫ ꯃꯇꯝꯗꯨ ꯑꯌꯨꯛꯀꯤ ꯆꯥꯛ ꯃꯇꯨꯡ ꯄꯨꯡ 11 ꯑꯌꯨꯛꯀꯤ ꯇꯥꯔꯛꯀꯗꯧꯔꯦ꯫ ꯔꯥꯖꯁꯨ ꯀꯣꯂꯦꯖꯇꯨꯗ ꯔꯣꯖꯤ ꯂꯥꯛꯄ ꯉꯥꯏꯔꯝꯕꯗꯒꯤ ꯔꯣꯖꯤ ꯂꯥꯛꯃꯟꯗ꯭ꯔꯗꯨꯅ ꯔꯣꯖꯤꯗ ꯀꯣꯜ ꯇꯧꯔꯛꯏ꯫ ꯔꯣꯖꯤꯁꯨ, "ꯖꯨꯂꯤ, ꯑꯩꯒꯤ ꯐꯣꯟꯗꯨ ꯑꯃꯨꯛꯇ ꯂꯥꯝꯕꯤꯔꯛꯎ꯫" ꯖꯨꯂꯤꯅ ꯇꯦꯕꯜꯗꯨꯗꯒꯤ ꯐꯣꯟꯗꯨ ꯂꯧꯗꯨꯅ ꯍꯤꯞꯇꯨꯅ ꯇꯨꯃꯤꯟ ꯂꯩꯔꯤꯕ ꯔꯣꯖꯤꯗ ꯄꯤ꯫ ꯖꯨꯂꯤꯅ, "ꯔꯥꯖꯅꯤ, ꯃꯥꯁꯨ ꯈꯨꯗꯤꯡꯃꯛꯁꯤ ꯁꯣꯏꯗꯅ ꯈꯪꯂꯝꯂꯒꯅꯤ꯫" ꯔꯣꯖꯤꯅ, "ꯍꯜꯂꯣ, ꯗꯥ ꯔꯥꯖ, ꯀꯩꯒꯤꯅꯣ ꯀꯣꯂꯦꯖ ꯂꯥꯛꯇ꯭ꯔꯗꯤ?" "ꯂꯤꯂꯤꯒꯤ ꯀꯔꯃ ꯂꯣꯏꯔꯒ ꯑꯣꯏꯅ ꯀꯥꯔꯛꯂꯒꯅꯤ꯫ ꯃꯇꯧ ꯀꯝꯗꯧꯅꯅꯣ ꯊꯣꯛꯈꯤꯕꯗꯨ?" ꯔꯣꯖꯤꯅ, "ꯗꯥ ꯔꯥꯖ, ꯀꯣꯟꯅ ꯑꯩ ꯋꯥꯔꯤ ꯈꯨꯗꯤꯡꯃꯛ ꯗꯥ ꯔꯥꯖꯇ ꯇꯝꯂꯒꯦ꯫ ꯍꯧꯖꯤꯛꯇꯤ ꯋꯥꯔꯤꯗꯨ ꯀꯅꯥꯁꯨ ꯈꯪꯅꯗ꯭ꯔꯤ꯫ ꯀꯔꯃ ꯂꯣꯏꯗ꯭ꯔꯤꯕꯅꯤꯅ ꯑꯩꯁꯨ ꯅꯨꯡꯉꯥꯏꯇ꯭ꯔꯦ꯫" ꯔꯥꯖ ꯋꯥꯔꯤꯗꯨ ꯈꯪꯅꯤꯡꯕꯒꯤ ꯃꯌꯥꯏꯅ ꯃꯊꯃꯣꯏꯗꯨ ꯆꯥꯛꯄ ꯍꯦꯟꯅ ꯍꯦꯟꯅ ꯍꯦꯜꯂꯛꯈꯤ꯫ ꯔꯣꯖꯤꯅ, "ꯗꯥ ꯔꯥꯖ, ꯇꯞꯅ ꯑꯩꯅ ꯑꯣꯏꯅ ꯗꯥꯔꯥꯖꯇ ꯐꯣꯟ ꯇꯧꯔꯛꯂꯒꯦ꯫ ꯃꯇꯝ ꯈꯖꯤꯛꯇꯤ ꯉꯥꯏꯕꯤꯔꯣ꯫" ꯔꯥꯖ ꯎꯄꯥꯏ ꯂꯩꯇꯦ꯫ "ꯐꯔꯦ, ꯑꯗꯨꯗꯤ ꯑꯩ ꯊꯝꯂꯒꯦ꯫" ꯖꯨꯂꯤꯅ, "ꯔꯣꯖꯤ, ꯀꯔꯤꯒꯨꯝꯕ ꯍꯣꯁꯇꯦꯜꯁꯤꯗ ꯃꯊꯪ ꯃꯊꯪ ꯐꯠꯇ ꯅꯨꯡꯗ ꯁꯨꯝ ꯁꯨꯝ ꯃꯈꯥ ꯇꯥꯅ ꯊꯣꯔꯛꯂꯕꯗꯤ ꯀꯝꯗꯧꯅꯤ? ꯑꯩꯈꯣꯏ ꯑꯇꯣꯞꯄ ꯍꯣꯁꯇꯦꯜ ꯑꯃꯗ ꯍꯣꯡꯈꯤꯕꯅ ꯍꯦꯟꯅ ꯐꯅꯤ꯫" ꯔꯣꯖꯤꯅ, "ꯖꯨꯂꯤ, ꯄꯨꯝꯅꯃꯛꯇꯨꯒꯤ ꯃꯇꯝ ꯁꯣꯏꯗꯅ ꯂꯥꯛꯀꯅꯤ, ꯑꯗꯨꯕꯨ ꯂꯤꯂꯤꯒꯤ ꯀꯔꯃꯁꯤ ꯂꯣꯏꯕꯗꯪꯗꯤ ꯉꯥꯏꯔꯁꯤ꯫" ꯖꯨꯂꯤꯁꯨ, "ꯅꯪꯅ ꯍꯥꯏꯔꯤꯕꯗꯨꯁꯨ ꯆꯨꯝꯃꯤ꯫ ꯉꯍꯥꯟ ꯃꯥꯏꯕꯗꯨꯅ ꯅꯨꯃꯤꯗꯥꯡ ꯍꯥꯏꯔꯝꯕꯗꯨꯁꯨ ꯀꯔꯃ ꯂꯣꯏꯔꯒ ꯂꯥꯏ ꯇꯤꯟ ꯈꯣꯏꯔꯝꯕꯒꯤ ꯃꯑꯣꯡꯁꯨ ꯍꯥꯏꯔꯝꯂꯤꯕꯗꯨꯅꯤ꯫" ꯔꯣꯖꯤꯅ, "ꯖꯨꯂꯤ, ꯑꯩꯈꯣꯏ ꯃꯤꯀꯨꯞ ꯅꯥꯍꯨꯝ ꯁꯤꯡꯅ ꯂꯩꯇꯕ ꯌꯥꯗꯦ꯫ ꯆꯥꯔꯦ ꯄꯨꯟꯅ, ꯇꯨꯝꯃꯦ ꯄꯨꯟꯅ, ꯆꯠꯂꯦ ꯄꯨꯟꯅ, ꯃꯇꯝ ꯈꯔꯗꯤ ꯆꯦꯛꯁꯤꯟꯁꯤ꯫" ꯖꯨꯂꯤꯅ, "ꯑꯩꯁꯨ ꯑꯗꯨꯝ ꯈꯜꯂꯝꯂꯤꯕꯅꯤ꯫ ꯐꯔꯦ, ꯃꯈꯥꯗ ꯉꯥꯏꯍꯥꯛ ꯀꯨꯝꯂꯔꯒ ꯂꯩꯔꯨꯁꯤ꯫ ꯃꯌꯥꯝ ꯁꯣꯏꯗꯅ ꯗꯥꯏꯅꯤꯡ ꯍꯣꯜꯗ ꯂꯩꯔꯝꯒꯅꯤ꯫" ꯔꯣꯖꯤꯁꯨ, "ꯀꯨꯝꯂꯨꯁꯤ꯫" ꯑꯃꯔꯣꯝꯗ ꯁꯟꯖꯣꯏꯁꯨ ꯃꯁꯥꯗꯨ ꯇꯧꯐꯝ ꯈꯪꯗ ꯃꯊꯟꯇ ꯃꯌꯨꯝꯗꯒꯤ ꯍꯦꯟꯗꯣꯛꯇꯨꯅ ꯂꯩ꯫ ꯃꯍꯦꯁꯅ, "ꯁꯟꯖꯣꯏ, ꯁꯟꯖꯣꯏ!" ꯃꯄꯥꯟꯗꯒꯤ ꯂꯥꯀꯧ ꯂꯥꯀꯧ ꯀꯧꯔꯛꯏ꯫ ꯁꯟꯖꯣꯏꯁꯨ ꯀꯧꯔꯤꯕ ꯇꯥꯔꯗꯨꯅ ꯈꯨꯝꯗꯤ ꯈꯨꯝꯗꯅ ꯃꯄꯥꯟꯗꯨꯗ ꯊꯣꯔꯛꯏ꯫ ꯃꯍꯦꯁ, "ꯇꯥꯔꯕꯗꯤ ꯀꯣꯛ ꯈꯨꯝꯂꯛꯎ ꯌꯥꯗ꯭ꯔꯣ? ꯀꯥꯟꯅꯗꯦ, ꯕꯤꯀꯤ ꯈꯣꯏꯗ ꯆꯠꯁꯤ꯫ ꯃꯥꯅ ꯐꯣꯟ ꯇꯧꯔꯛꯂꯝꯃꯤ, ꯑꯩꯈꯣꯏ ꯑꯅꯤ ꯃꯈꯣꯏꯒꯤ ꯌꯨꯝꯗ ꯂꯥꯛꯇꯕ ꯌꯥꯗꯦ ꯍꯥꯏꯔꯛꯏ꯫" ꯁꯟꯖꯣꯏ ꯃꯁꯥꯗꯨ ꯏꯍꯩ ꯍꯩꯅꯤꯡꯗꯦ꯫ ꯁꯟꯖꯣꯏꯅ, "ꯃꯍꯦꯁ, ꯅꯪ ꯅꯊꯟꯗ ꯑꯗꯨꯝ ꯆꯠꯂꯨꯔꯣ꯫ ꯑꯩꯗꯤ ꯍꯛꯆꯥꯡꯁꯤ ꯈꯔ ꯅꯨꯡꯉꯥꯏꯇꯦ, ꯌꯨꯝꯗ ꯁꯨꯝ ꯂꯩꯍꯧꯔꯒꯦ꯫" ꯃꯍꯦꯁꯅ, "ꯀꯩꯅꯣ ꯅꯪꯅ ꯍꯥꯏꯔꯤꯁꯤꯕꯣ? ꯃꯁꯤꯗꯤ ꯁꯤꯕ ꯆꯪꯕ ꯑꯅꯤꯒꯤ ꯃꯔꯛꯅꯤ꯫" ꯁꯟꯖꯣꯏꯅ, "ꯑꯩꯗꯤ ꯅꯈꯣꯏ ꯑꯅꯤꯗ ꯍꯥꯟꯅꯁꯨ ꯍꯥꯏꯈ꯭ꯔꯕꯗꯨꯅꯤ, ꯃꯈꯥ ꯇꯥꯕ ꯊꯕꯛ ꯊꯧꯔꯥꯡꯗ ꯑꯩ ꯌꯥꯎꯔꯣꯏꯒꯦ꯫" ꯃꯍꯦꯁꯅ, "ꯃꯗꯨ ꯌꯥꯔꯣꯏꯗ, ꯑꯗꯨꯗꯤ ꯅꯪꯅ ꯑꯩꯈꯣꯏꯁꯤ ꯂꯣꯏꯅ ꯁꯤꯍꯜꯂꯒꯦ ꯍꯥꯏꯕꯅꯤꯅꯦ꯫" ꯁꯟꯖꯣꯏꯅ, "ꯏꯃꯥ ꯃꯅꯨꯡꯗ ꯂꯩ꯫" ꯃꯍꯦꯁꯅ, "ꯑꯣ, ꯅꯪꯁꯨ ꯀꯤꯗꯤ ꯀꯤꯔꯤꯕ ꯖꯥꯠꯅꯤꯅꯦ꯫ ꯀꯥꯟꯅꯗꯦ, ꯀꯥꯔꯟ ꯉꯥꯡꯗꯨꯅ ꯂꯩꯔꯅꯨ, ꯁꯠ ꯁꯠ ꯆꯠꯂꯁꯤ꯫" ꯁꯟꯖꯣꯏꯅ, "ꯃꯍꯦꯁ, ꯑꯩꯅ ꯍꯥꯏꯔꯤꯕꯁꯤ ꯅꯪꯁꯨ ꯀꯔꯤꯅꯣ ꯑꯃꯨꯛꯇꯗꯤ ꯈꯟꯊꯕ ꯐꯥꯎꯕꯗꯤ ꯌꯥꯕꯅꯤ꯫" ꯃꯍꯦꯁꯅ, "ꯍꯧꯖꯤꯛ ꯃꯗꯨꯒꯤ ꯃꯇꯝ ꯅꯠꯇꯦ, ꯂꯥꯛꯑꯣꯁꯦ꯫" ꯁꯟꯖꯣꯏꯅ, "ꯑꯩ ꯆꯠꯂꯔꯣꯏ, ꯆꯦꯟꯁꯨ ꯆꯦꯜꯂꯔꯣꯏ꯫ ꯂꯥꯟꯖꯈꯤꯕ ꯏꯔꯥꯜ ꯀꯌꯥꯗꯨꯒꯤ ꯗꯟꯗꯤꯅꯤ꯫ ꯑꯩ ꯑꯆꯨꯝꯕꯒꯤꯗꯃꯛ ꯍꯧꯖꯤꯛꯇꯤ ꯂꯦꯞꯂꯦ꯫" ꯋꯥꯁꯤ ꯇꯥꯕꯗ ꯃꯍꯦꯁ ꯋꯥ ꯃꯈꯥ ꯇꯥꯔꯝꯗꯅ ꯍꯥꯏꯐꯦꯠ ꯁꯥꯎꯅ ꯁꯟꯖꯣꯏꯒꯤ ꯃꯥꯡꯒꯣꯜꯗꯨ ꯐꯥꯎꯕ ꯀꯥꯈꯠꯂꯝꯗꯅ ꯑꯗꯨꯝ ꯍꯟꯈ꯭ꯔꯦ꯫ ꯁꯟꯖꯣꯏꯁꯨ ꯃꯍꯦꯁꯅ ꯆꯠꯈ꯭ꯔꯤꯕꯗꯨꯗ ꯃꯨꯟꯅ ꯌꯦꯡꯗꯨꯅ ꯁꯟꯖꯣꯏꯅ ꯇꯨꯃꯤꯟꯅ ꯂꯦꯞꯇꯨꯅ ꯂꯩꯍꯧꯏ꯫ ꯀꯨꯟꯖꯣꯅ꯫ "ꯅꯪꯅ ꯉꯔꯥꯡ ꯂꯤꯂꯤꯁꯨ ꯇꯠꯈ꯭ꯔꯦ, ꯑꯩꯈꯣꯏ ꯁꯣꯏꯗ꯭ꯔꯒ ꯂꯣꯏꯔꯦ, ꯑꯗꯨꯒ ꯃꯐꯝꯁꯤꯗ ꯆꯣꯡꯊꯗꯨꯅ ꯂꯣꯠꯂꯕꯗꯤ ꯀꯅꯥꯅꯁꯨ ꯎꯔꯔꯣꯏ ꯀꯥꯏꯅ ꯍꯥꯏꯔꯤꯕꯗꯨ ꯀꯔꯤꯅꯣ ꯍꯥ?" ꯕꯤꯀꯤ ꯇꯨꯃꯤꯟ ꯂꯩ, ꯈꯨꯝꯗꯦ꯫ ꯀꯨꯟꯖꯣꯅ, "ꯑꯗꯨꯒ ꯅꯪꯅ ꯃꯍꯦꯁꯄꯨ ꯐꯣꯟ ꯇꯧꯗꯨꯅ ꯌꯨꯝꯁꯤꯗ ꯊꯨꯅ ꯂꯥꯛꯇꯕ ꯌꯥꯗꯦ ꯍꯥꯏꯔꯤꯕꯁꯤꯅ ꯀꯔꯤ ꯂꯩꯕꯒꯤꯅꯣ?" ꯊꯕꯥꯅ, "ꯑꯃꯨꯛꯇ ꯉꯥꯏꯕꯤꯈꯣꯕ, ꯃꯤ ꯑꯉꯥꯡꯅ ꯒ꯭ꯌꯥꯟ ꯇꯥꯗꯕꯗꯨꯕꯨ꯫" ꯀꯨꯟꯖꯣꯅ, "ꯍꯦ ꯃꯃꯥ, ꯅꯪ ꯑꯃꯨꯛꯇ ꯇꯨꯃꯤꯟ ꯂꯩꯈꯣ꯫ ꯅꯆꯥꯅꯤꯄꯥꯁꯦ ꯉꯔꯥꯡ ꯑꯍꯤꯡꯒꯤ ꯑꯁꯤꯒꯨꯝꯅ ꯃꯃꯥꯡ ꯃꯃꯥꯡꯗ ꯑꯃꯨꯛꯇꯁꯨ ꯇꯧꯔꯛꯇ꯭ꯔꯤꯕꯅꯤ꯫ ꯃꯁꯦ, ꯃꯁꯦ꯫" ꯊꯕꯥꯅ, "ꯑꯁ, ꯌꯥꯔꯦꯕ꯫" ꯀꯨꯟꯖꯣꯅ, "ꯍꯩ, ꯑꯩꯅ ꯅꯪ ꯇꯨꯃꯤꯟ ꯂꯩꯌꯨ ꯍꯥꯏꯕ ꯅꯠꯇ꯭ꯔꯥ?" ꯕꯤꯀꯤꯅ, "ꯕꯤꯀꯤ ꯏꯕꯨꯡꯉꯣ, ꯅꯪꯒꯤ ꯕꯕꯥꯅ ꯍꯪꯂꯤꯕꯁꯤ ꯀꯔꯤ ꯀꯔꯤꯅꯣ? ꯅꯪꯕꯨ ꯑꯃꯨꯛꯇ ꯍꯥꯏꯔꯣꯅꯦ꯫ ꯑꯩꯈꯣꯏꯕꯨꯁꯨ ꯒ꯭ꯌꯥꯟ ꯇꯥꯍꯜꯂꯣ꯫" ꯕꯤꯀꯤꯅ, "ꯏꯃꯥ, ꯅꯈꯣꯏ ꯂꯣꯏꯅ ꯀꯥꯁꯤꯗꯒꯤ ꯊꯣꯛꯈ꯭ꯔꯣ꯫ ꯑꯩ ꯉꯥꯏꯍꯥꯛꯇ ꯏꯊꯟꯇ ꯇꯨꯃꯤꯟꯅ ꯄꯣꯊꯥꯖꯍꯧꯒꯦ꯫" ꯊꯕꯥꯅ, "ꯃꯣꯏ ꯕꯕꯥ, ꯑꯉꯥꯡꯁꯤꯅ ꯍꯥꯏꯔꯤꯕꯁꯤꯅ ꯐꯔꯔꯣꯏꯗ꯭ꯔꯥ?" ꯀꯨꯟꯖꯣꯅ, "ꯊꯕꯥ, ꯅꯪꯁꯦ ꯑꯣꯟꯊꯣꯛꯄꯅꯤꯗꯀꯣ꯫ ꯆꯠꯂꯨ, ꯅꯪ ꯊꯣꯛꯈ꯭ꯔꯣ꯫ ꯑꯗꯨꯒ ꯍꯥꯏꯕ ꯏꯟꯕ ꯃꯔꯝ ꯑꯣꯛꯄ ꯅꯆꯥꯅꯨꯄꯥꯁꯦ ꯁꯤꯒ ꯋꯥꯔꯤ ꯑꯃꯨꯛꯇ ꯁꯥꯟꯅꯍꯧꯈꯤꯒꯦ꯫" ꯊꯕꯥꯅ, "ꯁꯤꯕꯨ ꯑꯩ ꯈꯛꯇꯒꯤ ꯏꯆꯥꯔꯣ? ꯃꯣꯏ ꯕꯕꯥꯅ ꯅꯆꯥꯅꯨꯄꯥꯒ ꯍꯥꯏꯅ ꯑꯃꯨꯛ ꯇꯧꯔꯛꯏꯗꯨꯕꯣ?" "ꯏꯍꯦ, ꯑꯣꯟꯊꯣꯛꯄꯅꯤꯗꯀꯣ ꯊꯕꯥ ꯅꯪꯁꯦ꯫ ꯌꯥꯔꯦ, ꯋꯥ ꯃꯈꯥ ꯇꯥꯔꯛꯀꯅꯨ꯫ ꯀꯔꯤꯒꯨꯝꯕ ꯑꯩꯅ ꯍꯪꯂꯤꯕꯁꯤꯗ ꯑꯁꯦꯡꯕꯗꯨ ꯍꯥꯏꯗ꯭ꯔꯒꯗꯤ ꯅꯈꯣꯏ ꯅꯃꯥ ꯅꯆꯥ ꯑꯩꯕꯨ ꯐꯠꯇꯦ ꯍꯥꯏꯒꯅꯨ꯫" ꯆꯩꯔꯛꯁꯤꯗ ꯃꯄꯥꯟꯗꯒꯤ ꯃꯍꯦꯁꯅ ꯕꯤꯀꯤꯕꯨ ꯍꯟꯖꯤꯟ ꯍꯟꯖꯤꯟ ꯀꯧꯔꯛꯏ꯫ ꯊꯕꯥꯅ, "ꯏꯆꯥ ꯃꯍꯦꯁꯀꯤ ꯃꯈꯣꯟ ꯃꯥꯜꯂꯤꯗ ꯃꯄꯥꯟꯗꯒꯤ ꯀꯧꯔꯛꯂꯤꯕꯁꯦ꯫" ꯁꯤ ꯍꯥꯏꯔꯗꯨꯅ ꯊꯕꯥ ꯐꯝꯂꯝꯕꯗꯒꯤ ꯐꯨꯛ ꯍꯧꯒꯠꯂꯤ꯫ ꯀꯨꯟꯖꯣꯅ, "ꯆꯠꯂꯨ, ꯆꯠꯂꯨ, ꯃꯔꯝ ꯑꯣꯛꯄ ꯅꯆꯥꯒꯤ ꯃꯃꯥꯟꯅꯕ ꯍꯥꯏꯕ ꯏꯟꯕꯅ ꯏꯆꯥ ꯉꯥꯛꯇꯅꯤ꯫ ꯆꯠꯂꯨ, ꯆꯠꯂꯨ, ꯃꯥꯁꯨ ꯀꯥꯁꯤꯗ ꯄꯨꯁꯤꯜꯂꯛꯎ꯫" ꯊꯕꯥꯅ, "ꯑꯁ, ꯉꯥꯡꯖꯅꯤꯡꯈ꯭ꯔ ꯄꯣꯠꯅꯤ꯫" ꯕꯤꯀꯤꯒꯤ ꯃꯃꯥꯗ ꯃꯨꯟꯅ ꯌꯦꯡꯗꯨꯅ ꯂꯩꯍꯧꯏ꯫ ꯊꯕꯥꯁꯨ ꯃꯄꯥꯟꯂꯣꯝꯗ ꯊꯣꯛꯈ꯭ꯔꯦ꯫ ꯀꯨꯟꯖꯣ ꯃꯉꯛꯇꯨ ꯅꯣꯝꯗꯨꯅ ꯂꯩ꯫ ꯕꯤꯀꯤꯅ ꯃꯄꯥꯗ ꯃꯨꯟꯅ ꯃꯨꯟꯅ ꯌꯦꯡꯉꯤ꯫ ꯊꯕꯥꯅ ꯃꯍꯦꯁꯄꯨ ꯀꯥꯗꯨꯗ ꯄꯨꯁꯤꯜꯂꯛꯏ꯫ ꯃꯍꯦꯁꯅ, "ꯑꯦ, ꯕꯕꯥꯁꯨ ꯂꯩꯕꯤꯔꯝꯂꯤ꯫" ꯀꯨꯟꯖꯣꯅ, "ꯂꯥꯎ, ꯂꯥꯎ, ꯅꯪ ꯅꯃꯥꯟꯅꯕ ꯁꯤꯒꯤ ꯃꯅꯥꯛꯁꯤꯗ ꯐꯝꯃꯨ꯫" ꯃꯍꯦꯁꯅ, "ꯚꯥꯏ, ꯀꯩꯗꯧꯔꯒꯦ? ꯀꯧꯕꯒ ꯑꯃꯠꯇ ꯈꯨꯝꯂꯛꯇ꯭ꯔꯤꯁꯤꯕꯣ?" ꯀꯨꯟꯖꯣꯅ, ꯃꯃꯥ, ꯆꯥ ꯑꯍꯥꯎꯕ ꯒ꯭ꯂꯥꯁ ꯑꯃꯃꯝꯇ ꯅꯤꯡꯊꯤꯖꯅ ꯂꯣꯜꯂꯛꯎꯍꯦ꯫ ꯉꯁꯤꯗꯤ ꯏꯄꯥ ꯏꯆꯥ ꯃꯌꯥꯝ ꯄꯨꯟꯅ ꯆꯥ ꯊꯛꯃꯤꯟꯅꯒꯦ꯫" ꯃꯍꯦꯁꯅ, "ꯕꯕꯥ, ꯌꯥꯔꯅꯤꯗ, ꯑꯩꯗꯤ ꯆꯥꯔꯛꯄꯗꯁꯨ ꯀꯨꯏꯗ꯭ꯔꯤ꯫" ꯀꯨꯟꯖꯣꯅ, "ꯍꯥ, ꯅꯨꯃꯤꯗꯥꯡ ꯋꯥꯏꯔꯝꯁꯤꯗꯕꯣ? ꯌꯥꯗꯦ, ꯌꯥꯗꯦ, ꯆꯥ ꯊꯛꯀꯗꯕꯅꯤ꯫ ꯑꯗꯨ ꯅꯈꯣꯏ ꯑꯍꯨꯝꯅꯤ, ꯑꯃꯗꯨꯗꯤ ꯀꯗꯥꯏꯗ ꯂꯩꯍꯧꯔꯦ ꯍꯥ?" ꯃꯍꯦꯁꯅ, "ꯑꯁ ꯕꯕꯥ, ꯃꯥꯗꯤ ꯒ꯭ꯌꯥꯟ ꯌꯥꯝ ꯇꯥꯕꯒ ꯁꯥꯔꯗꯅ ꯃꯌꯨꯝꯗꯒꯤ ꯍꯦꯟꯗꯣꯛꯂꯔꯣꯏꯒ ꯍꯥꯏꯍꯧꯔꯦꯗ꯫" ꯕꯤꯀꯤꯅ ꯃꯍꯦꯁꯀꯤ ꯃꯕꯨꯛꯇ ꯈꯨꯅꯤꯡꯅ ꯐꯠ ꯏꯜꯂꯤ꯫ ꯃꯍꯦꯁ ꯏꯈꯪ ꯈꯪꯉꯤ꯫ ꯀꯨꯟꯖꯣ ꯃꯈꯣꯏ ꯑꯅꯤꯅ ꯇꯧꯔꯤꯕꯗꯨ ꯂꯣꯏꯅ ꯎꯏ꯫ ꯀꯨꯟꯖꯣꯅ, "ꯃꯥꯒ ꯄꯨꯟꯅ ꯌꯥꯎꯔꯕꯗꯤ ꯋꯥꯔꯤꯁꯤꯁꯨ ꯃꯄꯨꯡ ꯐꯥꯒꯗꯕ꯫ ꯍꯥ, ꯀꯔꯤ ꯍꯥꯏꯒꯦꯅꯦ?" ꯃꯍꯦꯁꯇꯤ ꯀꯔꯤꯅꯣ ꯍꯥꯏꯕ, ꯉꯔꯥꯡ ꯑꯍꯤꯡ ꯀꯩꯗꯧꯈꯤ ꯍꯥꯏꯕꯅꯆꯤꯡꯕ ꯑꯃꯠꯇ ꯈꯪꯕ ꯅꯠꯇ꯭ꯔꯤ꯫ ꯊꯕꯥꯁꯨ ꯆꯥꯛꯁꯪꯗ ꯆꯥ ꯂꯣꯟꯕ ꯆꯪꯈ꯭ꯔꯦ꯫ ꯀꯨꯟꯖꯣꯅ, "ꯅꯠꯇꯦ, ꯅꯪꯅ ꯉꯔꯥꯡ ꯅꯪꯒꯤ ꯅꯃꯥꯟꯅꯕ ꯕꯤꯀꯤꯁꯤꯕꯨ ꯇꯨꯔꯦꯜꯗꯨꯗ ꯆꯣꯡꯊꯔꯛꯎ ꯍꯥꯏꯔꯤꯗꯨꯕꯨ ꯀꯅꯥꯅ ꯈꯪꯈꯤꯅꯤ ꯍꯥꯏꯗꯨꯅ ꯇꯨꯔꯦꯜ ꯃꯅꯨꯡꯗ ꯂꯣꯠꯇꯨꯅ ꯂꯩꯒꯦ ꯍꯥꯏꯔꯤꯕꯅꯣ?" ꯃꯍꯦꯁꯅ, "ꯍꯥ, ꯀꯔꯤꯕꯨꯅꯣ ꯕꯕꯥꯅ ꯍꯥꯏꯕꯤꯔꯤꯁꯤꯕꯨ?" ꯀꯨꯟꯖꯣꯅ, "ꯉꯁꯤꯗꯤ ꯅꯄꯥ ꯑꯩꯉꯣꯟꯗ ꯑꯁꯦꯡꯕꯁꯤꯡꯗꯨ ꯍꯥꯏꯌꯨ꯫ ꯅꯈꯣꯏ ꯀꯅꯥꯗ ꯀꯔꯤ ꯂꯥꯜꯂꯨꯏ? ꯀꯅꯥꯒꯤ ꯃꯥꯡꯅꯕ ꯐꯠꯇꯕ ꯇꯧꯔꯨꯏ? ꯁꯦꯡꯅ ꯈꯨꯝꯃꯨ꯫" ꯊꯕꯥꯁꯨ ꯆꯥ ꯄꯨꯁꯤꯜꯂꯛꯏ꯫ ꯃꯈꯣꯏ ꯃꯈꯨꯠ ꯃꯈꯨꯠꯅꯗꯤ ꯆꯥ ꯒ꯭ꯂꯥꯁꯇꯣ ꯑꯃꯃꯝ ꯄꯥꯏꯅꯩ꯫ ꯑꯗꯨꯕꯨ ꯃꯍꯦꯁꯀ ꯕꯤꯀꯤꯒꯗꯤ ꯆꯥ ꯊꯛꯄ ꯆꯪꯗꯦ꯫ ꯀꯨꯟꯖꯣꯁꯨ ꯀꯔꯤꯅꯣ ꯍꯥꯏꯕꯗꯨ ꯈꯪꯗꯣꯛꯅꯕ ꯐꯅ ꯀꯟꯅ ꯍꯣꯠꯅꯕꯅꯤ꯫ ꯑꯗꯨꯕꯨ ꯕꯤꯀꯤ ꯑꯃꯗꯤ ꯃꯍꯦꯁꯅ ꯃꯆꯤꯟ ꯂꯨꯝꯕ ꯍꯦꯟꯃꯟꯈꯤꯕꯅ ꯃꯥꯒꯤ ꯎꯄꯥꯏ ꯂꯩꯈꯤꯗ꯭ꯔꯦ꯫ ꯀꯨꯟꯖꯣꯅ, "ꯐꯔꯦ ꯐꯔꯦ, ꯅꯪꯁꯨ ꯌꯨꯝꯗ ꯍꯟꯖꯔꯣ, ꯃꯇꯝꯁꯦ ꯊꯦꯡꯖꯤꯜꯂꯛꯂꯦ, ꯅꯨꯃꯤꯠꯁꯤ ꯇꯥꯔꯛꯀꯗꯧꯔꯦ꯫" ꯃꯇꯥꯡꯁꯤꯗ ꯇꯥꯍꯟꯖꯔꯤꯕ ꯋꯥꯔꯤ ꯑꯁꯤꯒꯤ ꯇꯥꯡꯀꯛ ꯑꯁꯤ ꯂꯣꯏꯁꯤꯟꯖꯔꯒꯦ꯫ ꯏꯄꯤꯁꯣꯠ ꯅꯥꯏꯅ ꯍꯥꯞꯆꯕ ꯋꯥꯔꯤꯅꯤ꯫ ꯅꯨꯡꯉꯥꯏꯔꯛꯑꯀꯥꯟꯗ ꯇꯥꯕ ꯐꯪꯗ꯭ꯔꯦ ꯍꯥꯏꯕꯒꯤ ꯋꯥꯔꯧꯕꯤꯕ ꯇꯧꯕꯤꯒꯅꯨ꯫ ꯃꯈꯥ ꯁꯣꯏꯗꯅ ꯍꯥꯞꯆꯔꯛꯀꯅꯤ ꯍꯥꯏꯕꯁꯤꯒ ꯂꯣꯏꯅꯅ ꯃꯅꯤꯄꯨꯔꯤ ꯋꯥꯔꯤ ꯇꯥꯃꯤꯟꯅꯁꯤ ꯌꯨꯇꯨꯕ ꯆꯦꯅꯦꯜꯒꯤ ꯃꯥꯏꯀꯩꯗꯒꯤ ꯇꯥꯕꯤꯔꯤꯕ ꯑꯃꯗꯤ ꯌꯦꯡꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫